ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛꯅꯣꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯈꯨꯗꯥꯡ ꯘꯔꯤ ꯋꯥꯔꯤ ꯑꯁꯤꯒꯤ ꯑꯅꯤꯁꯨꯕ ꯁꯔꯨꯛ ꯄꯨꯗꯨꯅ ꯂꯥꯛꯆꯔꯤ꯫ ꯋꯥꯔꯤ ꯑꯁꯤ ꯏꯕꯤꯔꯛꯄ ꯄꯨꯂꯩꯔꯣꯝꯕ ꯀꯛꯋꯥꯗꯒꯤ꯫ ꯋꯥꯔꯤ ꯑꯁꯤ ꯄꯥꯊꯣꯛꯆꯔꯛꯄ ꯃꯇꯝꯗ ꯉꯁꯤꯗꯤ ꯏꯀꯣ ꯈꯔ ꯅꯥꯏꯅ ꯈꯨꯗꯣꯜ ꯇꯝꯖꯔꯛꯀꯦ꯫ ꯃꯌꯥꯝꯅ ꯅꯨꯡꯉꯥꯏꯕ ꯅꯨꯡꯉꯥꯏꯕꯤꯗꯕ ꯍꯥꯏꯕꯗꯨ ꯀꯃꯦꯟꯗ ꯍꯥꯏꯕꯤꯔꯝꯃꯨ꯫ ꯑꯁꯤꯒꯤ ꯏꯔꯣꯏꯅꯅ ꯅꯧꯅ ꯀꯪꯂꯩ ꯋꯥꯔꯤ ꯁꯤꯡꯕꯨꯜ ꯍꯥꯏꯗꯨꯅ ꯆꯦꯅꯦꯜ ꯑꯃꯁꯨ ꯍꯥꯡꯗꯣꯛꯆꯔꯤ꯫ ꯆꯦꯅꯦꯜ ꯑꯁꯤꯗꯤ ꯅꯨꯡꯁꯤ ꯅꯤꯉꯣꯜ ꯑꯃꯁꯨꯡ ꯑꯇꯣꯞꯄ ꯃꯈꯜ ꯀꯌꯥꯒꯤ ꯋꯥꯔꯤ ꯀꯌꯥꯁꯨ ꯈꯨꯗꯣꯜ ꯇꯝꯕ ꯉꯝꯖꯅꯕꯒꯤꯗꯃꯛ ꯍꯥꯡꯗꯣꯛꯆꯔꯛꯄꯅꯤ꯫ ꯃꯌꯥꯝꯅ ꯅꯨꯡꯁꯤꯕꯤꯗꯨꯅ ꯆꯦꯅꯦꯜ ꯑꯗꯨꯕꯨ ꯁꯕꯁꯀ꯭ꯔꯥꯏꯕ ꯇꯧꯕꯤꯌꯨ꯫ ꯆꯦꯅꯦꯜ ꯑꯗꯨꯒꯤ ꯂꯤꯡꯛ ꯑꯗꯨ ꯗꯤꯁꯀ꯭ꯔꯤꯞꯁꯟꯗ ꯍꯥꯞꯆꯔꯝꯒꯦ꯫ ꯑꯁꯤꯒꯤ ꯏꯔꯣꯏꯅꯅ ꯋꯥꯔꯤ ꯑꯁꯤ ꯍꯧꯖꯤꯛ ꯃꯌꯥꯝ ꯄꯨꯟꯅ ꯇꯥꯃꯤꯟꯅꯔꯁꯤ꯫ ꯃꯅꯤꯊꯣꯏ ꯃꯁꯥ ꯑꯗꯨ ꯑꯀꯤꯕꯁꯨ ꯐꯥꯎꯔꯛꯏ꯫ ꯋꯥ ꯉꯥꯡꯕ ꯐꯥꯎꯕ ꯉꯝꯈꯤꯗ꯭ꯔꯦ꯫ ꯃꯁꯥ ꯑꯗꯨꯁꯨ ꯍꯨꯃꯥꯡ ꯀꯥꯈꯠꯂꯛꯏ꯫ ꯑꯗꯨꯕꯨ ꯑꯀꯤꯕ ꯑꯗꯨꯅ ꯇꯞꯅ ꯇꯞꯅ ꯇꯨꯡꯍꯜꯂꯛꯏ꯫ ꯃꯈꯣꯏꯒꯤ ꯊꯣꯡ ꯑꯗꯨ ꯏꯃꯨꯡ ꯑꯗꯨꯗꯒꯤ ꯊꯤꯟꯕ ꯍꯧꯔꯛꯏ꯫ ꯌꯥꯝꯅ ꯀꯟꯅ ꯀꯟꯅ ꯏꯃꯨꯡ ꯑꯗꯨꯗꯒꯤ ꯊꯣꯡ ꯑꯗꯨ ꯍꯥꯡꯗꯣꯛꯅꯕꯒꯨꯝ ꯒꯝ ꯒꯝ ꯂꯥꯎꯅ ꯆꯤꯡꯉꯛꯏ꯫ ꯃꯅꯤꯊꯣꯏ ꯀꯤꯕꯅ ꯆꯦꯟꯊꯣꯔꯛꯏ꯫ ꯃꯍꯥꯛꯅ ꯆꯦꯟꯊꯣꯔꯛꯄꯗ ꯃꯍꯥꯛꯀꯤ ꯇꯨꯡꯗꯁꯨ ꯅꯥꯄꯤ ꯃꯔꯛ ꯑꯣꯏꯕꯒ ꯁꯣꯔꯣꯠ ꯁꯣꯔꯣꯠ ꯂꯥꯎꯅ ꯀꯅꯥꯒꯨꯝꯕ ꯑꯃꯅ ꯏꯟꯅꯔꯛꯄꯒꯨꯝꯅꯁꯨ ꯇꯧꯔꯛꯏ꯫ ꯃꯅꯤꯊꯣꯏ ꯀꯤꯕꯅ ꯇꯨꯡꯍꯟꯗꯤ ꯌꯦꯡꯂꯝꯗꯅ ꯌꯥꯝꯅ ꯀꯟꯅ ꯃꯌꯨꯝ ꯇꯝꯅ ꯆꯦꯜꯂꯛꯂꯝꯃꯤ꯫ ꯑꯁꯨꯝ ꯂꯦꯞꯇꯅ ꯆꯦꯜꯂꯛꯄꯅ ꯃꯌꯨꯝ ꯌꯧꯔꯦ꯫ ꯃꯅꯤꯊꯣꯏ ꯀꯔꯤꯁꯨ ꯍꯟꯅ ꯌꯦꯡꯕ ꯇꯧꯗꯅ ꯃꯍꯥꯛꯀꯤ ꯀꯥ ꯑꯗꯨ ꯇꯝꯅ ꯑꯗꯨꯃꯛ ꯆꯦꯟꯁꯤꯟꯈ꯭ꯔꯦ꯫ ꯑꯗꯨꯒ ꯐꯃꯨꯡ ꯑꯗꯨꯗ ꯃꯁꯥ ꯑꯗꯨ ꯊꯛ ꯊꯛ ꯅꯤꯛꯄ ꯃꯈꯩ ꯐꯩꯖꯨꯞ ꯑꯗꯨ ꯀꯨꯞꯆꯤꯟꯗꯨꯅ ꯍꯤꯞꯈ꯭ꯔꯦ꯫ ꯃꯇꯝ ꯑꯗꯨ ꯍꯧꯈꯤꯕꯅ ꯅꯨꯃꯤꯗꯥꯡꯒꯤ ꯆꯥꯛ ꯂꯣꯏꯔꯗꯨꯅ ꯃꯃꯥꯅ "ꯏꯕꯨꯡꯉꯣ, ꯏꯕꯨꯡꯉꯣ" ꯑꯁꯤ ꯍꯥꯏꯗꯨꯅ ꯃꯆꯥꯕꯨ ꯀꯧꯗꯨꯅ ꯆꯪꯉꯛꯏ꯫ ꯃꯃꯥꯅ "ꯏꯕꯨꯡꯉꯣ, ꯏꯕꯨꯡꯉꯣ, ꯁꯦ ꯆꯥꯛ ꯂꯣꯏꯔꯦ, ꯆꯥꯛ ꯆꯥꯔꯣꯁꯤ ꯂꯥꯛꯑꯣ꯫ ꯅꯄꯥꯅꯁꯨ ꯅꯪ ꯆꯥꯛ ꯆꯥꯔꯣꯁꯤ ꯍꯥꯏꯗꯨꯅ ꯉꯥꯏꯍꯧꯔꯤꯕꯅꯤ꯫ ꯀꯔꯤꯒꯤꯅꯣ ꯏꯆꯥꯅ ꯀꯣꯛꯇ ꯐꯩꯖꯨꯞꯅ ꯀꯨꯞꯁꯜꯂꯤꯗꯨꯕꯣ? ꯅꯁꯥꯗꯣ ꯍꯨꯃꯥꯡꯅ ꯂꯣꯏꯔꯦꯅꯦ" ꯑꯁꯤ ꯍꯥꯏꯗꯨꯅ ꯃꯃꯥꯅ ꯐꯩꯖꯨꯞ ꯑꯗꯨ ꯍꯥꯡꯊꯣꯔꯛꯏ꯫ ꯃꯃꯥꯅ "ꯍꯩꯃꯥ, ꯍꯨꯃꯥꯡꯅꯁꯨ ꯂꯣꯏꯔꯦꯗꯅ꯫ ꯏꯕꯨꯡꯉꯣ, ꯅꯪꯕꯨ ꯇꯥꯕ꯭ꯔꯣ? ꯁꯦ ꯍꯧꯒꯠꯂꯣ." ꯃꯅꯤꯊꯣꯏꯒꯤ ꯃꯁꯥ ꯑꯗꯨ ꯈꯪꯕꯣꯏ ꯂꯥꯛꯄꯣꯏ ꯍꯧꯒꯠꯂꯛꯏ꯫ ꯑꯗꯨꯒ "ꯍꯥ, ꯀꯗꯥꯏꯅꯣ?" ꯑꯁꯨꯝꯅ ꯍꯥꯏꯔꯒ ꯇꯔꯪ ꯑꯃꯗ ꯍꯥꯏꯔꯛꯏ꯫ ꯃꯃꯥꯅ "ꯀꯩꯗꯧꯔꯒꯦ ꯏꯕꯨꯡꯉꯣ? ꯆꯥꯛ ꯆꯥꯔꯁꯤ ꯍꯥꯏꯕꯅꯤ, ꯅꯄꯥꯁꯨ ꯉꯥꯏꯍꯧꯔꯕꯅꯤ, ꯂꯥꯛꯑꯣ." ꯃꯅꯤꯊꯣꯏꯅ ꯍꯣꯏ ꯏꯃꯥ, ꯑꯩ ꯇꯨꯝꯊꯔꯨꯕ ꯃꯥꯜꯂꯤ, ꯆꯥꯔꯣꯁꯤ." ꯑꯁꯨꯝꯅ ꯃꯈꯣꯏ ꯄꯨꯟꯅ ꯆꯥꯛ ꯆꯥꯕ ꯆꯥꯃꯤꯟꯅꯔꯛꯏ꯫ ꯑꯁꯨꯝꯅ ꯆꯥꯛ ꯆꯥꯕ ꯂꯣꯏꯔꯗꯨꯅ ꯇꯨꯝꯅꯕ ꯇꯧꯔꯤ꯫ ꯃꯅꯤꯊꯣꯏꯁꯨ ꯍꯤꯞꯄꯤ꯫ ꯋꯥꯈꯜ ꯃꯑꯣꯟ ꯃꯑꯣꯟ ꯀꯌꯥ ꯑꯃꯁꯨ ꯑꯗꯨꯃꯛ ꯈꯜꯂꯤ꯫ ꯃꯁꯥ ꯑꯗꯨ ꯈꯪꯅꯤꯡꯕ ꯂꯥꯡꯇꯛꯅꯕ ꯑꯋꯥꯕ ꯀꯌꯥꯅ ꯌꯣꯝꯗꯨꯅ ꯑꯣꯟꯗꯨꯅ ꯍꯤꯞꯄꯤ꯫ ꯑꯗꯨꯒ ꯃꯃꯥ ꯑꯗꯨꯁꯨ ꯇꯨꯝꯂꯝꯗꯥꯏꯒꯤ ꯃꯆꯥꯕꯨ ꯌꯦꯡꯕ ꯆꯪꯉꯛꯏ꯫ ꯃꯃꯥꯅ "ꯏꯕꯨꯡꯉꯣ, ꯅꯪꯕꯨ ꯇꯨꯝꯂꯕ꯭ꯔꯣ? ꯁꯦ, ꯑꯍꯤꯡ ꯈꯧꯔꯥꯡꯂꯛꯑꯁꯨ ꯊꯛꯅꯕ ꯏꯁꯤꯡ ꯑꯁꯦ ꯊꯝꯂꯝꯒꯦꯀꯣ." ꯃꯅꯤꯊꯣꯏꯅ "ꯍꯣꯏ ꯏꯃꯥ, ꯇꯨꯝꯂꯦ, ꯏꯃꯥꯁꯨ ꯇꯨꯝꯂꯨꯔꯣ." ꯃꯃꯥ ꯑꯗꯨ "ꯍꯣꯏ, ꯑꯗꯨꯗꯤ ꯐꯖꯅ ꯅꯤꯡꯊꯤꯅ ꯄꯣꯊꯥꯔꯣꯀꯣ, ꯏꯃꯥꯁꯨ ꯇꯨꯝꯂꯨꯔꯒꯦ." ꯑꯁꯤ ꯍꯥꯏꯔꯝꯂꯒ ꯃꯃꯥ ꯑꯗꯨꯁꯨ ꯃꯅꯤꯊꯣꯏꯒꯤ ꯀꯥꯗꯒꯤ ꯊꯣꯛꯈ꯭ꯔꯦ꯫ ꯃꯅꯤꯊꯣꯏꯁꯨ ꯇꯨꯝꯊꯅꯕ ꯍꯣꯠꯅꯔꯤ꯫ ꯑꯗꯨꯕꯨ ꯄꯥꯛ ꯌꯥꯔꯝꯗꯦ꯫ ꯋꯥꯈꯜ ꯀꯌꯥ ꯑꯗꯨꯅ ꯃꯑꯣꯟ ꯃꯑꯣꯟ ꯈꯜꯂꯝꯕꯗꯒꯤ ꯑꯍꯤꯡꯅ ꯊꯦꯡꯖꯤꯜꯂꯛꯄꯅ ꯃꯅꯤꯊꯣꯏ ꯇꯨꯝꯊꯈ꯭ꯔꯦ꯫ ꯃꯅꯤꯊꯣꯏꯒꯤ ꯃꯃꯪꯗ ꯊꯥꯖꯅ "ꯗꯥꯃꯅꯤ, ꯉꯁꯤꯗꯤ ꯅꯪ ꯂꯥꯛꯂꯦꯀꯣ? ꯑꯗꯨꯕꯨ ꯑꯩꯗꯤ ꯌꯥꯝꯅ ꯋꯥꯔꯦ, ꯗꯥꯃꯅꯤ, ꯑꯩꯗꯤ ꯋꯥꯔꯦ ꯌꯥꯝꯅ" ꯑꯁꯤ ꯍꯥꯏꯗꯨꯅ ꯀꯞꯇꯨꯅ ꯃꯈꯣꯏꯒꯤ ꯃꯪꯒꯣꯜ ꯑꯗꯨꯗ ꯂꯦꯞꯂꯝꯃꯤ꯫ ꯑꯗꯨꯗꯒꯤ ꯃꯅꯤꯊꯣꯏ ꯑꯗꯨꯁꯨ "ꯊꯥꯖ" ꯍꯥꯏꯅ ꯀꯧꯔꯗꯨꯅ ꯃꯤꯀꯞ ꯊꯣꯛꯂꯛꯏ꯫ ꯃꯅꯤꯊꯣꯏ ꯃꯪ ꯑꯣꯏꯔꯝꯕ ꯑꯗꯨꯗ "ꯍꯁ, ꯀꯔꯤ ꯃꯪꯅꯣ?" ꯑꯁꯤ ꯍꯥꯏꯗꯨꯅ ꯃꯇꯣꯟꯗ ꯁꯣꯟꯖꯔꯝꯃꯤ꯫ ꯑꯗꯨꯒ ꯐꯃꯨꯡ ꯅꯥꯀꯟꯗ ꯂꯩꯔꯤꯕ ꯏꯁꯤꯡ ꯑꯗꯨ ꯈꯔ ꯊꯛꯂꯒ ꯑꯃꯨꯛ ꯍꯤꯞꯄꯤ꯫ ꯉꯥꯏꯍꯥꯛ ꯑꯁꯨꯝꯅ ꯍꯤꯞꯂꯤꯉꯩꯗ ꯃꯄꯥꯟꯂꯣꯝꯗꯒꯤ ꯀꯅꯥꯅꯣ ꯑꯃꯅ ꯉꯔꯥꯡꯒꯤ ꯃꯇꯧꯒꯨꯝꯅ ꯀꯞꯂꯛꯂꯝꯃꯤ꯫ ꯃꯍꯥꯛꯀꯤ ꯈꯨꯀꯞ ꯑꯗꯨ ꯃꯔꯣꯜ ꯅꯥꯏꯅꯁꯨ ꯀꯞꯄꯤ꯫ ꯃꯅꯤꯊꯣꯏ ꯉꯥꯏꯍꯥꯛ ꯑꯁꯨꯝꯅ ꯇꯥꯔꯝꯃꯤ꯫ ꯃꯁꯥ ꯑꯗꯨ ꯑꯀꯤꯕ ꯐꯥꯎꯔꯛꯏ꯫ ꯀꯞꯂꯤꯕ ꯈꯣꯟꯖꯦꯜ ꯑꯗꯨ ꯇꯥꯅ ꯇꯥꯅ ꯃꯅꯤꯊꯣꯏꯒꯤ ꯃꯁꯥ ꯑꯗꯨ ꯑꯀꯤꯕ ꯐꯥꯎꯔꯛꯏ꯫ ꯀꯤꯕꯅ ꯂꯦꯡꯕ ꯉꯝꯗꯅ ꯂꯩꯔꯤꯉꯩꯗ ꯌꯨꯝ ꯑꯗꯨꯒꯤ ꯑꯀꯣꯏꯕ ꯑꯗꯨꯗ ꯀꯅꯥꯒꯨꯝꯕ ꯑꯃꯅ ꯆꯠꯄꯒꯨꯝꯅ ꯇꯧꯔꯛꯏ꯫ ꯀꯥ ꯑꯗꯨꯒꯤ ꯃꯄꯥꯟ ꯊꯪꯕꯗ ꯁꯣꯔꯣꯠ ꯁꯣꯔꯣꯠ ꯑꯃꯨꯛ ꯇꯧꯔꯛꯏ꯫ ꯀꯅꯥꯒꯨꯝꯕ ꯑꯃ ꯌꯥꯝꯅ ꯋꯥꯅ ꯁꯣꯔ ꯊꯕꯦꯠ ꯊꯕꯦꯠ ꯍꯣꯜꯂꯗꯨꯅ ꯍꯪꯒꯠ ꯍꯟꯗꯥ ꯆꯠꯂꯛꯏ꯫
Manithoi masa adu kibana yawanbasu ngamdre. Sol honba fauba akibana ngamdre. Mama kaubadabasu kauba ngamdana lairi. Mapalda chaniba adu amuk chak lepri. Manithoi phugatluraba sor adu sangna hondorai. Aduga khanghaudana mapallomdagi damani asi haina yamna nakna nakong maya aduda kaubagumna taurai. Manithoi handakti khangprek khangtuna ima asi haiduna kanna laurai. Mama adusu tumlambadagi machana kanna laurakpa adu mangoi hawai tarakpadagi pakatuna chinsilai. Mama na ibungo kayoragi ichabo asi haiduna machabu nanthebirami. Manithoi na ima ayamna kire aikhogi yuma panase kanano ama ngarangsu kapi aduga ngasisu kapi aduga yum asigi akoibadasu mire laira ama yamna wana hangalanda andumak satle. Ima ayamna kire masi karino ai thanta tumba ngamlaroi. Ima ai imagi nakta tumlagi. Mamasu se karisu tawroi isagi wakhalna oiramkani nahan makhaidi kaisu tawde karimada tadida se aiju isagi nakta leirasidi tumthanaba tawro. Imasu isagi nakta tumlagi. Asumna mama macha adu punna tuminare ahing adusu haukhre. Mathangi numitni mama pa amadi Manithoi makhoi punna mangonda punna phaminarami. Matam aduda Manithoi na ima ai wa amata hangi. Mama na hango isabu kari hanginglibano hango. Manithoi na ima thaja khoigi yum asibu kanamata leitaba mali makhoi karaida sakrabano ima. Mama adu mapada haiphe yengi aduga mama na makhoiro thajigi madum chado magi mapamda imphalda makhoi matam khara leiruni haituna chakhibani. Ado kaidoragi isana hanglisibo. Manithoi na ado ima kayam kuiragi moina lekhibase. Mama na yamna kuidri tha animukta ngairi. Manithoi na ima badum chagi mapamdo imphal kadai jagadano. Mama na ima sumunadi khangdeda adubu imphal kaikhendagi irap laknadre haibani. Mapana amuk hairai. Karino isana ngasi namada asukmunna hangliba asibo isabu kaidoba yauragi chatluge hairo. Matam aduda mama aduna panthaba tawdana hairai. Yade makhoigi manakta chatpaga yadi. Madom chado tawyam ngambani chatpaga yade ko pura hingsabini. Mado aduna aigi isadi mathantani maga manaba yade. Manithoi na chatloiba ima asum hangbani. Ado ima makhoi maraktagadi laktaba chatla. Mama na adudi aisu khangdida makhoge laiminaruba natabanina asumna wari saduna numit adudi haukhre. Nongma ayu anganba mamningai amada mama hogolakpada makhogi mamangthong adu hangdoktuna leirami. Mama na kanana hangdoklami banoni aibu ngarang thong asi lonsinba kauramprani. Ai lonsilamida natragana ibungonaga ahing mapan thokpadaga lonsilamdraba chatla kauramraba chatla. Mathanta asumna soladuna mapana thoklai. Mana mapan hek tholakpaga thongal lomdagi Manithoi yamna phingna changlai. Madu ubada mama na ibungo nangbu ayu anganba asida karaida chatlubano. Manithoi na mamada haifet yenglamlaga wa amata khumlamdana imungda changkhri. Mamasu changai. Manithoi adusu phamungda famduna leirami. Mamasu changlaktuna phamtharai aduga hangai. Mama na ibungo nangbu ngantana hagwatlaga thongkalomdagi changai sibu karaida chatlubano. Manithoi na makhol niklap tawna ima nupi amana aibu tatana kawi. Aina tumningaida numit khudingi aibu mana kauduna hawdoi. Aina ngasidi kanano yenglagi haiduna mapal thoklakpadani aduga khonjel ado asum tamthokhirami thongkalomda chatkhirami. Aduda aisu khonjel adugi maikheida asum thokpani. Adubu aina aikhoigi thongal yawbadadi khonjel adusu takhidri aibu kawrakhidri. Adudagi ai maikei koini yenglamnaga kana udraduna adumak changlai. Adubu ima khonjel adudi thajgi khonjelni. Mama na
Ibungo, nangse, yum aside hek lakpadagi, wakhalda pungkhandana thanda khanchilaba mali. Nangbu soidana ngawba tarini. Se, khatadi yang tho'oba, nathanda khanjanganuko. Asumna mama adu masindadi masada hairi. Adubu wakhaldadi, machabu laitin ungarabra, asi haiduna khalli. Mama adu makha amuk tarai. Alao, nasinaya kato, singdu lao. Imasu haksang singduk laga, cha thagalak lagi. Asumna hairaga, mama macha adu thokminarai. Ka adudagi. Makhoi sasu thakpa loiri. Mani thoisu mahagi ka aduda sangkhri. Adudagi, mama na mapada, masagi toriba thokliba sing adu wari phajana liri. Mama na hairai. Aduda mapa, isasi. Karino maiba amadi tana tuni yekthokhansi. Isasi. Layuk kinokpa layuk nabaga yaurangkataba mali. Aduna thuna amuktangdi yenghalasi. Mapasu wakhal khalli aduga hairai. Mapana. Isasi. Kainomadi tawre haibasi. Aisu khalli bani. Ay ngasi hekta chatluduna. Maiba ama tanaruragi. Khunjawgi maiba halado. Lamdam asida aphaw bani. Maakna khangdabusu leitabani. Aduna mama, ma hekta chatuna tanaruagi. Asumna ayuk aduda mapa adusu maiba tanaba chatkri. Mani thoigi mapa maiba kauruni haiduna thoklai. Aduga thonggalda boinaw thengnarai. Boinawna. Baba, karayda sattoino? Mani thoigi mapa na. Isa laklibra. Baba do, kunjaw phawda satlugi tawbani. Anatawsu lehawbani. Chango. Baba su satlukigi. Boinawsu oi hairatuna changai. Boinawna. Manithoi. Asi haituna kauratuna changai. Manithoisu imungdagi tholai. Aduga, itaw, udaba kuirida. Lairo, chango. Lao, ai kada changusi. Moi ani manithoi kada changminarai. Boinawna. Itaw di aphawba mi ama oiramdaigira. Mataw kasi lai haiba kasi kaukramalida. Manithoina. Itaw, aduna khanoba. Aise laki khalamlibani. Asuk nungsikraba itawbu kari aina kauktoino. Oithokpa yabrane dugo. Ado unadabasu kuiri. Ngasidi aikhoida chak chaminakrasi. Ko. Boinawna. Itaw, ngasidi ay pharak tarani. Hayeng nomo oina saminarasi. Phajana. Ado sak adusu aikhoida oina charasiba. Imasu nang lae haibado khanghori. Aisu tabaga laisini. Manithoina. Hoi, itaw. Adudi itaw na yabaga hairuko. Ado itaw, ay wa ama thangi sengna khumuko. Boinawna. Hango itaw dabu ay nakari lotoino. Manithoina. Itaw, ay nahalakpada ay koi khul ase. Yamna olami. Thajasu khul asida layramdri. Asingbado amukta hayoba itaw. Itaw di khul asida lengdan layhawbani. Aduna soidana khanglamgani. Itaw, thaja khoi kadai chatkragi. Krayda laikragi. Amukta di sengna haibiyo. Boinawna khara nungaitena. Itaw, aibu karamna. Manithoina. Hayo, itaw. Si, thaja kaidokragi. Si, sengna amukta hayo. Boinawna. Thaja do, imphalda mayum pankri. Aisu kaitano, karino haibadi chapchana phajana khangdi. Manithoina. Ha, thaja bo. Asi haiduna. Mamitagi mapi adu sintharai. Aduga hairai. Itaw, madi mataw karamna. Agi thajana bo. Boinawna. Itaw, aisu thajadi. Mana adumna tawkini haibado. Thajado, chenbani hayi. Chenbadagi maki madomcha aduna. Nupa mayum aduda. Adumak luhongkri hayi. Madomcha adusu adumak chatkri. Manithoina. Itaw, ai sumtha thajadi. Mara aduna tarungani haibado. Madi ai khaklagini. Aigini haikibani. Ai nattana atopa kanagi oikiba oithoktabani. Ai yaudana yengba ngamloi haikibani. Boinawna. Itaw, punsise tamba ngamba nati. Madu pumnamak ado magi madomchana sinba oirambani. Thajana kaisu yaramoi. Maki maral oiramloyi. Adubu itaw, ngasidi pumnamak haukri. Khaluranu laibakta tamlambani itaw. Manithoina. Thaja, masibu oithokpa yabro. Nangbu karamna kaupa ngamgadoribano. Sirabasu
ꯊꯋꯥꯏ ꯑꯁꯤꯗꯤ ꯅꯪꯒꯤ ꯅꯨꯡꯁꯤꯕꯗ ꯉꯥꯎꯗꯨꯅ ꯑꯗꯨꯃꯛ ꯂꯩꯍꯧꯔꯅꯤꯌꯦ ꯊꯥꯖ ꯑꯁꯨꯝꯅ ꯃꯅꯤꯊꯣꯏ ꯃꯤꯠꯂꯨ ꯑꯗꯨꯗꯒꯤ ꯊꯦꯡꯕ ꯉꯝꯗꯅ ꯄꯤꯔꯥꯡꯅ ꯏꯆꯦꯜ ꯅꯥꯏꯅ ꯁꯤꯟꯊꯗꯨꯅ ꯀꯞꯂꯛꯏ ꯕꯣꯏꯅꯥꯎꯅ ꯏꯇꯥꯎ ꯁꯦ ꯇꯣꯛꯑꯣ ꯍꯧꯖꯤꯛꯇꯤ ꯀꯥꯎꯊꯣꯛꯄ ꯍꯥꯏꯕꯗꯣ ꯇꯝꯂꯣ ꯑꯩꯁꯨ ꯈꯪꯉꯤ ꯏꯇꯥꯎꯗ ꯐꯥꯎꯔꯤꯕ ꯑꯗꯣ ꯑꯗꯨꯕꯨ ꯂꯥꯏꯕꯛꯇ ꯇꯝꯂꯝꯕꯅꯤ ꯈꯜꯂꯨ ꯊꯥꯖꯗꯣ ꯅꯨꯡꯉꯥꯏꯕ ꯃꯁꯛ ꯈꯪꯖꯔꯛꯇ꯭ꯔꯕꯅꯤ ꯑꯗꯣ ꯉꯁꯤꯗꯤ ꯃꯍꯥꯛꯀꯤ ꯅꯨꯡꯉꯥꯏꯕꯅꯤ ꯌꯥꯏꯐꯕꯅꯤ ꯈꯟꯗꯣꯛꯂꯣ ꯏꯇꯥꯎ ꯃꯅꯤꯊꯣꯏꯅ ꯏꯇꯥꯎ ꯀꯔꯝꯕ ꯃꯇꯝꯗ ꯃꯥꯕꯨ ꯀꯥꯎꯕ ꯉꯝꯒꯅꯤ ꯑꯗꯨꯕꯨ ꯐꯔꯦ ꯃꯥꯒꯤ ꯅꯨꯡꯉꯥꯏꯕꯅ ꯑꯩꯒꯤ ꯅꯨꯡꯁꯤꯕꯒꯤ ꯈꯨꯗꯣꯜꯅꯤ ꯈꯜꯂꯒꯦ ꯊꯥꯖ ꯅꯪ ꯅꯨꯡꯉꯥꯏꯅ ꯂꯩꯌꯨꯀꯣ ꯑꯁꯨꯝꯅ ꯃꯈꯣꯏ ꯑꯅꯤ ꯋꯥꯔꯤ ꯁꯥꯟꯅꯗꯨꯅ ꯄꯣꯏꯅꯥꯎ ꯑꯗꯨꯁꯨ ꯆꯠꯂꯒꯦ ꯍꯥꯏꯗꯨꯅ ꯆꯠꯈ꯭ꯔꯦ ꯃꯅꯤꯊꯣꯏꯁꯨ ꯊꯥꯖꯒꯤ ꯐꯣꯇꯣ ꯑꯗꯨ ꯌꯦꯡꯗꯨꯅ ꯅꯨꯡꯉꯥꯏꯇꯕ ꯋꯥꯈꯜ ꯏꯔꯣꯏꯅꯗꯨꯅ ꯀꯞꯂꯤ ꯑꯁꯨꯝ ꯀꯞꯇꯨꯅ ꯍꯤꯞꯂꯝꯕꯗꯒꯤ ꯃꯅꯤꯊꯣꯏꯁꯨ ꯑꯗꯨꯃꯛ ꯇꯨꯝꯊꯈꯤꯔꯝꯃꯤ ꯃꯅꯤꯊꯣꯏꯒꯤ ꯃꯃꯪꯗ ꯊꯥꯖ ꯑꯗꯨ ꯂꯥꯛꯏ ꯑꯗꯨꯒ ꯍꯥꯏꯔꯛꯏ ꯗꯥꯃꯅꯤ ꯑꯩꯗꯤ ꯅꯪ ꯈꯛꯇꯒꯤ ꯑꯣꯏꯈꯤꯕꯅꯤ ꯇꯣꯜꯂꯕ ꯃꯄꯣꯛ ꯊꯤꯔꯕꯤ ꯃꯄꯣꯛ ꯑꯁꯤꯅꯗꯤ ꯑꯩꯒꯤ ꯅꯨꯡꯁꯤꯕ ꯑꯁꯦ ꯀꯅꯥꯗꯁꯨ ꯄꯤꯈꯤꯕ ꯂꯩꯇꯤꯌꯦ ꯑꯩꯗꯤ ꯃꯇꯝ ꯄꯨꯝꯕꯗ ꯅꯪꯒꯤ ꯅꯨꯡꯁꯤꯕ ꯑꯗꯨꯕꯨ ꯉꯥꯏꯗꯨꯅ ꯑꯋꯥꯕ ꯀꯌꯥ ꯑꯃ ꯈꯥꯡꯈꯤꯕꯅꯤ ꯑꯋꯥꯕ ꯂꯤꯁꯤꯡ ꯑꯗꯨ ꯉꯁꯤ ꯐꯥꯎꯕ ꯈꯥꯡꯂꯤꯌꯦ ꯅꯪꯕꯨ ꯂꯥꯛꯄꯅꯤ ꯑꯩꯅ ꯉꯥꯏꯖꯈꯤꯕ ꯅꯔꯨꯝ ꯊꯨꯞꯅ ꯍꯤꯡꯖꯒꯦ ꯈꯟꯖꯔꯝꯕ ꯄꯨꯟꯁꯤ ꯑꯁꯤ ꯑꯗꯨꯕꯨ ꯉꯁꯤꯗꯤ ꯅꯪꯕꯨ ꯊꯥꯗꯣꯛꯂꯝꯗꯨꯅ ꯆꯠꯂꯤ ꯑꯗꯨꯕꯨ ꯗꯥꯃꯅꯤ ꯋꯥꯔꯕ ꯃꯤꯀꯨꯞ ꯑꯁꯤꯗ ꯉꯁꯤꯁꯨ ꯑꯩꯅ ꯗꯥꯃꯅꯤꯕꯨ ꯉꯥꯏꯖꯔꯤꯌꯦ ꯗꯥꯃꯅꯤꯅ ꯑꯩꯒꯤ ꯑꯋꯥꯕ ꯑꯁꯤꯕꯨ ꯀꯣꯛꯍꯟꯕꯤꯌꯣ ꯗꯥꯃꯅꯤ ꯂꯥꯛꯂꯦ ꯍꯥꯏꯕꯗ ꯑꯩꯅ ꯀꯌꯥꯗ ꯍꯔꯥꯎꯖꯕ ꯑꯗꯨꯕꯨ ꯗꯥꯃꯅꯤ ꯅꯪ ꯅꯠꯇꯅ ꯀꯅꯥ ꯂꯩꯇꯤꯌꯦ ꯑꯩꯒꯤꯗꯃꯛ ꯑꯩꯒꯤ ꯑꯋꯥꯕ ꯑꯁꯤꯁꯨ ꯅꯪꯇꯅ ꯀꯣꯛꯍꯟꯕꯤꯒꯗꯕꯅꯤ ꯗꯥꯃꯅꯤ ꯑꯩ ꯌꯥꯝꯅ ꯋꯥꯔꯦ ꯊꯥꯖꯗꯨ ꯑꯁꯨꯝꯅ ꯀꯞꯇꯨꯅ ꯋꯥꯍꯩ ꯀꯌꯥ ꯑꯁꯤ ꯍꯥꯏꯔꯝꯂꯒ ꯃꯥꯡꯈ꯭ꯔꯦ ꯃꯅꯤꯊꯣꯏꯁꯨ ꯃꯆꯤꯟꯗ ꯊꯥꯖ ꯍꯥꯏꯅ ꯀꯟꯅ ꯀꯧꯔꯗꯨꯅ ꯃꯤꯀꯞ ꯈꯪꯊꯣꯛꯂꯛꯏ ꯑꯗꯨꯒ ꯀꯞꯂꯛꯏ ꯊꯥꯖ ꯊꯥꯖ ꯑꯁꯤ ꯍꯥꯏꯅ ꯀꯧꯔꯗꯨꯅ ꯃꯅꯤꯊꯣꯏꯅ ꯀꯟꯅ ꯂꯥꯎꯔꯛꯄ ꯑꯗꯨꯗ ꯃꯃꯥ ꯑꯗꯨ ꯇꯥꯔꯗꯨꯅ ꯃꯅꯤꯊꯣꯏꯒꯤ ꯀꯥ ꯇꯝꯅ ꯆꯤꯟꯁꯤꯜꯂꯛꯏ ꯃꯆꯥꯅ ꯀꯞꯇꯨꯅ ꯂꯩꯔꯝꯕ ꯑꯗꯨ ꯃꯃꯥꯅ ꯃꯆꯥꯕꯨ ꯊꯦꯝꯂꯝꯃꯤ ꯑꯋꯥꯕꯁꯤꯡ ꯑꯗꯨ ꯈꯥꯡꯂꯗꯨꯅ ꯐꯥꯊꯕꯤꯔꯝꯃꯤ ꯃꯇꯝ ꯑꯗꯨꯁꯨ ꯌꯥꯆꯪꯂꯛꯀꯗꯧꯔꯕꯅꯤ ꯃꯥꯏꯕ ꯀꯧꯕ ꯆꯠꯈꯤꯕ ꯃꯄꯥ ꯑꯗꯨꯁꯨ ꯃꯥꯏꯕꯒ ꯄꯨꯟꯅ ꯂꯥꯛꯃꯤꯟꯅꯔꯛꯂꯤ ꯃꯅꯤꯊꯣꯏ ꯃꯄꯥꯅ ꯀꯧꯊꯣꯔꯛꯏ ꯃꯅꯤꯊꯣꯏ ꯊꯣꯛꯂꯛꯄ ꯑꯗꯨꯗ ꯃꯥꯏꯕ ꯑꯗꯨ ꯃꯅꯤꯊꯣꯏꯗ ꯃꯨꯟꯅ ꯌꯦꯡꯉꯤ ꯑꯗꯨꯕꯨ ꯃꯥꯏꯕ ꯑꯗꯨꯗ ꯃꯅꯤꯊꯣꯏꯒꯤ ꯃꯄꯥꯅ ꯋꯥꯔꯤꯁꯤꯡ ꯑꯗꯨ ꯍꯥꯟꯅ ꯂꯤꯈ꯭ꯔꯕꯅꯤ ꯃꯥꯏꯕ ꯑꯗꯨꯅ ꯃꯅꯤꯊꯣꯏꯗ ꯍꯥꯏꯔꯛꯏ ꯏꯕꯨꯡꯉꯣ ꯅꯪꯕꯨ ꯅꯁꯥ ꯅꯨꯡꯉꯥꯏꯇꯕ꯭ꯔꯣ ꯀꯩ ꯅꯨꯡꯉꯥꯏꯇꯕ ꯂꯩꯒꯦ ꯏꯄꯥꯗ ꯆꯤꯡꯅꯗꯅ ꯍꯥꯏꯌꯨ ꯁꯦꯡꯅ ꯍꯦꯛꯇ ꯍꯥꯏꯌꯨ ꯃꯅꯤꯊꯣꯏ ꯀꯞꯄꯨꯕꯒꯤ ꯁꯛꯐꯝ ꯑꯗꯨ ꯃꯥꯟꯅꯗꯦ ꯃꯥꯏꯊꯣꯡ ꯑꯗꯨ ꯎꯕꯗ ꯑꯗꯨꯃꯛ ꯈꯪꯉꯤ ꯑꯗꯨꯒ ꯃꯥꯏꯕ ꯑꯗꯨꯗ ꯃꯄꯤ ꯏꯔꯥ ꯆꯦꯟꯅ ꯃꯅꯤꯊꯣꯏꯅ ꯑꯣꯖꯥ ꯀꯩꯁꯨ ꯊꯣꯏꯗꯣꯛꯄ ꯇꯧꯗꯦꯗ ꯃꯥꯏꯕ ꯑꯗꯨꯅ ꯑꯗꯨꯅ ꯍꯥꯏꯅꯨ ꯅꯪ ꯏꯄꯥꯗ ꯋꯥ ꯂꯣꯠꯀꯅꯨ ꯁꯛꯐꯝ ꯑꯗꯨ ꯎꯕꯗ ꯏꯄꯥ ꯈꯪꯉꯤ ꯑꯗꯨꯝ ꯁꯦꯡꯅ ꯍꯥꯏꯌꯨ ꯃꯅꯤꯊꯣꯏꯅ ꯑꯣꯖꯥ ꯑꯩꯒꯤ ꯃꯤꯠ ꯑꯁꯤꯗ ꯊꯥꯖꯗꯕ ꯑꯗꯨꯃꯛ ꯅꯤꯡꯁꯤꯡꯉꯤ ꯑꯗꯨꯃꯛ ꯎꯗꯨꯅꯇ ꯂꯩꯔꯤ ꯑꯩꯒꯤ ꯃꯪꯗꯁꯨ ꯊꯥꯖꯗꯣ ꯑꯗꯨꯝ ꯂꯥꯛꯏ ꯑꯍꯤꯡꯗꯁꯨ ꯑꯩꯕꯨ ꯑꯗꯨꯃꯛ ꯃꯥꯅ ꯀꯧꯊꯣꯛꯏ ꯑꯗꯨꯅ ꯑꯩ ꯌꯥꯝꯅ ꯋꯥꯔꯤ ꯃꯥꯕꯨ ꯅꯤꯡꯁꯤꯡꯂꯒ ꯃꯥꯏꯕ ꯑꯗꯨꯅ ꯏꯕꯨꯡꯉꯣ ꯁꯦꯡꯅ ꯍꯥꯏꯌꯨ ꯏꯄꯥꯗ ꯀꯣꯏꯒꯅꯨ ꯊꯥꯖ ꯍꯥꯏꯔꯤꯕ ꯑꯁꯤꯕꯨ ꯀꯅꯥꯅꯣ ꯃꯅꯤꯊꯣꯏꯅ ꯑꯣꯖꯥ ꯊꯥꯖ ꯑꯁꯤ ꯈꯨꯜ ꯑꯁꯤꯗꯒꯤ ꯌꯥꯝꯅ ꯆꯝꯖꯕꯤ ꯏꯪ ꯇꯞꯆꯕꯤ ꯅꯧꯖꯔꯤꯕꯤ ꯂꯩꯁꯥꯅꯤ ꯁꯛꯁꯨ ꯊꯥꯖꯅꯤ ꯏꯪꯅ ꯐꯖꯩ ꯑꯗꯨꯕꯨ ꯃꯥꯒꯤꯅ ꯍꯥꯏꯕꯗ ꯀꯅꯥꯁꯨ ꯂꯩꯇꯦ ꯃꯗꯣꯝꯆꯥ ꯅꯠꯇꯅ ꯃꯔꯥꯏꯕꯛ ꯊꯤꯔꯕꯤ ꯃꯍꯥꯛ ꯑꯗꯣ ꯅꯨꯡꯉꯥꯏꯕ ꯃꯁꯛ ꯈꯪꯖꯗ꯭ꯔꯤꯕꯤꯅꯤ ꯅꯣꯡꯃꯇꯁꯨ ꯃꯗꯣꯝꯆꯥ ꯑꯗꯨꯅ ꯃꯍꯥꯛꯄꯨ ꯐꯖꯅ ꯂꯣꯏꯅꯕꯤꯕ ꯅꯨꯡꯁꯤꯅ ꯌꯦꯡꯕꯤꯕ ꯇꯧꯕꯤꯕ ꯅꯠꯇꯦ ꯃꯇꯝ ꯄꯨꯝꯕꯗ ꯇꯊꯤ ꯇꯑꯣꯏꯅ ꯉꯥꯡ ꯁꯛꯇꯨꯅꯇ ꯂꯣꯏꯅꯕꯤꯕꯅꯤ ꯑꯗꯨꯅ ꯊꯥꯖꯗꯣ ꯃꯗꯣꯝꯆꯥ ꯑꯗꯨꯗ ꯅꯣꯡꯃꯇ ꯁꯥꯎꯔꯨꯕ ꯇꯧꯗꯦ ꯃꯇꯣꯝꯇ ꯑꯗꯨꯃꯛ ꯀꯞꯇꯨꯅ ꯂꯦꯜꯂꯤ ꯊꯥꯖꯒ ꯑꯩꯒ ꯄꯤꯛꯂꯤꯉꯩꯒꯤ ꯃꯇꯝꯗꯒꯤ ꯈꯪꯅꯔꯛꯏ ꯃꯥ ꯑꯩ ꯄꯤꯛꯂꯤꯉꯩꯗ ꯂꯥꯏꯔꯤꯛ ꯇꯝꯃꯤꯟꯅꯔꯛꯏ ꯑꯗꯨꯕꯨ ꯊꯥꯖꯗꯤ ꯃꯁꯥꯅ ꯐꯅ ꯇꯝꯖꯅꯤꯡꯂꯕꯁꯨ ꯐꯠꯇ꯭ꯔꯕ ꯃꯗꯣꯝꯆꯥ ꯑꯗꯨꯅ ꯅꯨꯄꯤꯅ ꯂꯥꯏꯔꯤꯛ ꯇꯝꯂꯒ ꯀꯔꯤ ꯀꯥꯟꯅꯒꯅꯤ ꯑꯁꯤ ꯍꯥꯏꯗꯨꯅ ꯇꯝꯍꯟꯕꯤꯔꯛꯈꯤꯗ꯭ꯔꯤ ꯊꯥꯖ ꯑꯃꯗꯤ ꯑꯩ ꯃꯇꯝꯒꯤ ꯈꯣꯡꯂꯩꯒꯤ ꯃꯇꯨꯡ ꯏꯟꯅ ꯅꯨꯡꯁꯤꯅꯔꯛꯏ ꯑꯗꯨꯕꯨ ꯊꯥꯖꯗꯤ ꯃꯌꯨꯝꯗꯒꯤ ꯃꯄꯥꯟ ꯊꯣꯛꯍꯟꯗꯦ ꯏꯃꯨꯡ ꯑꯗꯨꯗ ꯊꯕꯛ ꯈꯛꯇ ꯇꯧꯍꯟꯗꯨꯅ ꯂꯩꯍꯜꯂꯤ ꯑꯗꯨꯕꯨ ꯑꯩꯗꯤ ꯃꯥꯕꯨ ꯇꯣꯏꯅ ꯌꯦꯡꯕ ꯆꯠꯆꯔꯝꯃꯤ ꯃꯥꯁꯨ ꯇꯟꯖꯥ ꯐꯪꯕꯗ
ꯆꯦꯟꯊꯣꯛꯆꯔꯛꯏ꯫ ꯑꯩ ꯅꯣꯡꯃꯇ ꯍꯔꯥꯎꯅ ꯐꯖꯅ ꯎꯅꯖꯕ ꯐꯪꯈꯤꯗꯦ, ꯑꯗꯨꯕꯨ ꯃꯥꯅ ꯑꯩꯕꯨꯗꯤ ꯃꯇꯤꯛ ꯆꯥꯕ ꯃꯤ ꯑꯃ ꯑꯣꯏꯍꯟꯅꯤꯡꯈꯤꯔꯝꯃꯤ꯫ ꯑꯩꯅꯁꯨ ꯑꯣꯏꯅꯤꯡꯏ, ꯃꯥꯒꯤ ꯑꯋꯥꯕꯁꯨ ꯑꯩꯁꯨ ꯈꯪꯏ꯫ ꯑꯗꯨꯅ ꯑꯩ ꯋꯥꯈꯜ ꯀꯌꯥ ꯈꯜꯂꯤ꯫ ꯑꯩ ꯏꯝꯐꯥꯜꯗ ꯆꯠꯇꯨꯅ ꯀꯣꯆꯤꯡ ꯑꯃ ꯌꯥꯎꯗꯨꯅ ꯊꯕꯛ ꯑꯃꯗꯤ ꯇꯧꯒꯦ ꯍꯥꯏꯗꯨꯅ ꯃꯥꯅꯁꯨ ꯌꯥꯔꯦ꯫ ꯑꯗꯨꯕꯨ ꯃꯥꯅ ꯑꯩꯅ ꯂꯥꯞꯅ ꯆꯠꯈꯤꯕ ꯑꯗꯨ, ꯃꯥꯕꯨ ꯇꯣꯏꯅ ꯁꯦꯟꯅꯖꯕ ꯂꯥꯛꯄ ꯑꯗꯨ ꯂꯥꯛꯂꯔꯣꯏ ꯈꯟꯕꯗ ꯃꯥꯁꯨ ꯑꯍꯤꯡ ꯈꯨꯗꯤꯡ ꯀꯞꯆꯈꯤꯔꯝꯃꯤ꯫ ꯑꯩꯁꯨ ꯏꯝꯐꯥꯜꯗ ꯆꯠꯇꯧꯔꯦ꯫ ꯑꯩꯅ ꯏꯝꯐꯥꯜꯗ ꯆꯠꯂꯝꯗꯥꯏ ꯃꯤꯀꯨꯞ ꯑꯗꯨꯗ ꯃꯥꯒꯤ ꯊꯃꯣꯏꯅꯨꯡꯗ ꯑꯋꯥꯕ ꯀꯌꯥ ꯑꯗꯨ ꯈꯨꯝꯖꯤꯟꯗꯨꯅ ꯑꯩꯕꯨ ꯃꯤ ꯑꯃ ꯑꯣꯏꯅꯕ ꯊꯧꯅꯥ ꯀꯌꯥ ꯍꯥꯞꯄꯤꯔꯛꯏ꯫ ꯑꯩꯒꯤꯗꯃꯛ ꯃꯍꯥꯛ ꯑꯋꯥꯕ ꯀꯌꯥ ꯑꯗꯨ ꯑꯩꯅ ꯃꯤ ꯑꯃ ꯑꯣꯏꯗꯨꯅ ꯂꯥꯛꯇ꯭ꯔꯤ ꯐꯥꯎꯕ ꯃꯍꯥꯛ ꯈꯪꯂꯝꯒꯦ, ꯑꯁꯤ ꯍꯥꯏꯗꯨꯅ ꯂꯩꯍꯧꯈꯤꯕꯅꯤ꯫ ꯑꯩꯁꯨ ꯆꯠꯂꯤ꯫ ꯃꯍꯥꯛꯀꯤ ꯅꯨꯡꯁꯤꯕ, ꯃꯍꯥꯛꯀꯤ ꯑꯋꯥꯕꯁꯤꯡ ꯑꯗꯣ ꯈꯜꯂꯒ ꯑꯩꯒꯤ ꯊꯧꯅꯥ ꯑꯣꯏꯍꯜꯂꯤ꯫ ꯑꯁꯨꯝꯅ ꯑꯩ ꯃꯇꯝ ꯀꯌꯥ ꯑꯗꯨ ꯂꯦꯟꯈꯤ, ꯍꯣꯠꯅꯈꯤꯔꯝꯃꯤ ꯃꯥꯒꯤꯗꯃꯛ꯫ ꯑꯗꯨꯗꯒꯤ ꯑꯩꯁꯨ ꯌꯨꯝꯗ ꯊꯣꯛꯂꯛꯄꯒꯤ ꯃꯇꯝ ꯌꯧꯔꯗꯨꯅ ꯌꯨꯝꯗ ꯊꯣꯛꯂꯛꯄꯗ, ꯑꯩꯅ ꯌꯨꯝꯗ ꯍꯜꯂꯛꯄ ꯃꯇꯝꯗꯗꯤ ꯑꯩꯒꯤ ꯊꯥꯖ ꯑꯗꯣ ꯂꯩꯔꯝꯗ꯭ꯔꯦ꯫ ꯃꯥꯗꯤ ꯑꯇꯣꯞꯄ ꯌꯨꯝꯅꯥꯛ ꯁꯥꯒꯩ ꯑꯃ ꯑꯣꯟꯗꯨꯅ ꯂꯩꯔꯝꯃꯤ꯫ ꯑꯩꯒꯤ ꯏꯃꯥ ꯕꯕꯥꯅꯁꯨ ꯑꯩꯅ ꯍꯪꯕꯗ ꯃꯈꯣꯏꯁꯨ ꯂꯣꯠꯂꯤ꯫ ꯍꯣꯏ, ꯑꯩ ꯈꯪꯏ, ꯑꯩ ꯋꯥꯈꯤꯅꯤ ꯍꯥꯏꯕꯒꯤꯅꯤ ꯑꯩꯅ ꯃꯥꯒꯤꯗꯃꯛ ꯆꯠꯂꯨꯔꯤꯕ ꯑꯗꯨꯅ꯫ ꯏꯐꯝꯗꯗꯤ ꯕꯤꯗꯥꯏ ꯑꯃ ꯄꯤꯔꯝꯂꯦ, ꯕꯤꯗꯥꯏ ꯄꯤꯕ ꯑꯣꯏꯅ ꯊꯣꯛꯂꯦ꯫ ꯑꯁꯨꯝꯅ ꯍꯥꯏꯗꯨꯅ ꯃꯅꯤꯊꯣꯏ ꯑꯗꯨ ꯊꯃꯣꯏ ꯁꯣꯛꯅ ꯀꯞꯂꯛꯏ꯫ ꯋꯥꯔꯤ ꯑꯁꯤꯒꯤ ꯑꯅꯤꯁꯨꯕ ꯁꯔꯨꯛ ꯃꯇꯥꯡꯁꯤꯗ ꯂꯣꯏꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯑꯗꯨꯝ ꯑꯣꯏꯅꯃꯛ ꯃꯌꯥꯝꯒꯤ ꯃꯐꯝꯗ ꯀꯔꯤꯒꯨꯝꯕ ꯑꯃꯇꯪ, ꯃꯗꯨꯗꯤ ꯃꯌꯥꯝꯅ ꯋꯥꯆꯦꯞ ꯅꯝꯕꯔ ꯑꯁꯤꯗ ꯔꯣꯃꯦꯟꯇꯤꯛ ꯁ꯭ꯇꯣꯔꯤ ꯑꯃꯁꯨꯡ ꯍꯣꯔꯔ ꯁ꯭ꯇꯣꯔꯤ ꯃꯈꯜ ꯀꯌꯥꯒꯤ ꯁ꯭ꯇꯣꯔꯤ ꯊꯥꯕꯤꯅꯤꯡꯕ ꯂꯩꯔꯕꯁꯨ ꯑꯗꯨꯃꯛ ꯊꯥꯕꯤꯔꯛꯎ꯫ ꯍꯧꯖꯤꯛꯇꯤ ꯔꯣꯃꯥꯟꯇꯤꯛ ꯁ꯭ꯇꯣꯔꯤ ꯍꯥꯞꯄꯒꯤꯁꯨ ꯆꯦꯅꯦꯜ ꯑꯃ ꯅꯧꯅ ꯍꯥꯡꯖꯔꯤ, ꯀꯪꯂꯩꯄꯥꯛ ꯋꯥꯔꯤ ꯁꯤꯡꯕꯨꯜ ꯍꯥꯏꯗꯨꯅ꯫ ꯃꯌꯥꯝꯅ ꯆꯦꯅꯦꯜ ꯑꯗꯨꯕꯨꯁꯨ ꯁꯕꯁꯀ꯭ꯔꯥꯏꯕ ꯇꯧꯕꯤꯗꯨꯅ ꯁꯄꯣꯔꯠ ꯇꯧꯕꯤꯔꯛꯎ꯫ ꯃꯌꯥꯝꯒꯤ ꯁꯦꯕꯥ ꯃꯇꯝ ꯀꯨꯏꯅ ꯁꯥꯡꯅ ꯇꯧꯕ ꯉꯝꯕ ꯑꯣꯏꯖꯒꯦ꯫